ꯚꯤꯗꯤꯑꯣ ꯀꯟꯅ ꯇꯧꯔꯤ ꯁꯤꯗ ꯎꯔꯤꯕ ꯁꯦꯀꯦꯟ ꯂꯧꯀꯣꯟꯅꯤ ꯃꯅꯤꯄꯨꯔꯒꯤ ꯈ꯭ꯋꯥꯏ ꯆꯥꯎꯕ ꯑꯅꯤꯁꯨꯕ ꯍꯥꯏꯇꯥꯔꯦ ꯆꯥꯎꯕꯗ ꯁꯤꯗꯩ ꯆꯥꯎꯈꯤꯕꯁꯤꯅ ꯀꯩꯅꯣ ꯐꯥꯎꯕ ꯑꯩꯈꯣꯏꯒꯤ ꯀꯨꯀꯤ ꯂꯩꯔꯤꯕ ꯁꯥꯏꯈꯨꯟ ꯐꯥꯎꯕ ꯁꯨꯃꯥꯏꯅ ꯂꯧꯕꯨꯛ ꯑꯗꯨꯝ ꯑꯣꯏꯕ ꯀꯩꯅꯣꯅꯤ ꯑꯦꯔꯤꯌꯥꯅꯤ ꯂꯩꯔꯤꯕ ꯂꯧꯕꯨꯛꯁꯦ ꯚꯤꯗꯤꯑꯣ ꯀꯟꯅ ꯀꯩꯅꯣ ꯇꯧꯔꯤ ꯉꯥꯏꯍꯥꯛ ꯌꯦꯡꯁꯤ 1 2 3 action ꯅꯪꯁꯨ ꯑꯃꯒ ꯑꯗꯨꯝ ꯀꯔꯥꯏ ꯍꯥꯏꯇꯥꯔꯦ ꯏꯊꯨꯝ ꯂꯩꯒꯅꯃꯦꯅꯀꯣ ꯑꯗꯨꯒ ꯅꯪꯒꯤ ꯈꯣꯡ ꯅꯥꯝꯃꯗꯣ ꯅꯈꯨꯠ ꯅꯥꯝꯃꯗꯣ ꯐꯖꯅ ꯊꯝꯒꯦꯔꯀꯣ ꯑꯃ ꯇꯧꯕ ꯀꯣꯛꯇ ꯑꯃꯨꯛꯇ ꯌꯥꯝ ꯀꯨꯏꯅ ꯅꯣꯏꯒꯅꯨ ꯑꯃꯨꯛꯀ ꯇꯧꯗꯣꯏꯔꯣ ꯌꯥꯝ ꯅꯣꯏꯒꯅꯨꯀꯣ ꯅꯪ ꯁꯣꯟꯖꯛꯀꯅꯤ ꯁꯣꯟꯖꯛꯀꯅꯤ ꯁꯥꯟꯅꯔꯒ ꯑꯩꯅ ꯑꯃꯨꯛ ꯍꯜꯂ ꯆꯠꯂꯛꯀꯅꯤ action